ꯆꯥꯔꯛꯑꯣꯅ꯫ ꯃꯣꯏ ꯆꯥꯔꯛꯇ꯭ꯔꯤ꯫ ꯂꯩꯕꯅꯦ꯫ ꯑꯩꯈꯣꯏꯗꯤ ꯌꯥꯔꯅꯤ, ꯗꯥ ꯅꯣꯌꯥ ꯆꯥꯔꯛꯑꯣ ꯍꯥꯏꯕ꯫ ꯑꯣ, ꯅꯣꯏ ꯆꯥꯔꯛꯑꯕꯣ? ꯆꯥꯔꯦ꯫ ꯑꯩꯈꯣꯏ ꯆꯥꯔꯦ꯫ ꯆꯥꯔꯦ ꯍꯥꯏꯖꯅꯤꯅꯦ, ꯆꯥꯗ꯭ꯔꯤꯕꯅꯦ꯫ ꯑꯝꯇ ꯆꯥꯗ꯭ꯔꯤꯕꯅꯦ꯫ ꯐꯝꯃꯨ ꯀꯩꯅꯣ, ꯅꯪꯅ ꯐꯝꯃꯤꯗꯨꯅ꯫ ꯐꯝꯃꯤ, ꯑꯩ ꯐꯝꯃꯤ꯫ ꯀꯩ ꯂꯝꯗ ꯄꯨꯒꯦ ꯅꯪꯁꯨ ꯃꯣꯏ ꯅꯣꯏ ꯏꯆꯦꯁꯤꯅ? ꯁꯥꯟꯇꯤꯄꯨꯔ꯫ ꯑꯣ, ꯍꯤꯗꯥꯛ ꯀꯩꯅꯣ ꯌꯥꯝ ꯀꯥꯞꯅꯔꯤ ꯍꯥꯏꯕ ꯍꯧꯖꯤꯛꯁꯦ꯫ ꯁꯤ ꯀꯩꯒꯤꯅꯣ ꯍꯥꯏꯅꯣ? ꯁꯤ ꯀꯩꯒꯤꯅꯣ ꯍꯥꯏꯅꯣꯕ? ꯁꯤ ꯅꯍꯥꯟꯃꯨꯛꯀꯤꯗꯨꯒꯤ ꯄꯩꯁꯥ꯫ ꯅꯍꯥꯟꯃꯨꯛꯀꯤ ꯑꯩꯈꯣꯏ ꯈꯥꯏꯅꯕꯗꯣ GDSꯀꯤ? ꯅꯠꯇꯦ꯫ ꯑꯣ꯫ ꯀꯩꯅꯣ ꯆꯠꯄꯒꯤ ꯁꯅꯥꯊꯣꯏꯅ 1000 ꯀꯥꯞꯄ, ꯑꯣ, ꯑꯣ꯫ ꯀꯔꯤꯕ? ꯈꯪꯉꯦ, ꯈꯪꯉꯦ꯫ ꯖꯄꯥꯟ ꯑꯃ ꯏꯇꯩ ꯃꯃꯥꯟꯅꯕꯗꯣ, ꯑꯣ꯫ ꯑꯗꯣ ꯂꯨꯄꯥ 500 ꯀꯥꯞꯄꯤꯔꯛꯑꯦ꯫ ꯑꯣ, ꯑꯗꯨꯒꯤꯗꯨꯅꯦꯕ꯫ ꯑꯗꯨꯒ ꯁꯤꯁꯤꯅ ꯔꯦꯟꯀꯣꯠ ꯂꯩꯌꯣ ꯍꯥꯏꯅ ꯍꯥꯞꯄꯤꯔꯛꯄꯅꯦꯕꯀꯣ꯫ ꯍꯣꯏ꯫ ꯍꯣꯏ, ꯑꯗꯨꯝ ꯊꯥꯎ ꯍꯥꯟꯅꯁꯨ ꯑꯗꯨꯝ ꯌꯥꯔꯦ, ꯔꯦꯟꯀꯣꯠ ꯂꯩꯔꯦ, ꯃꯁꯤꯡ 20 ꯂꯩꯔꯦ꯫ ꯑꯗꯨꯒ ꯉꯥꯔꯤꯁꯨ ꯂꯩꯔꯦ, ꯑꯇꯣꯞꯄ ꯆꯦꯡ ꯍꯋꯥꯏ ꯀꯩꯀꯥ ꯂꯣꯏꯅꯃꯛ ꯑꯩꯈꯣꯏ ꯂꯩꯔꯅꯤ꯫ ꯑꯩꯈꯣꯏ GDSꯀꯤ ꯊꯧꯅꯥ ꯐꯕꯤ ꯁꯤꯁꯇꯔ ꯉꯥꯛꯇꯅꯦ ꯂꯩꯔꯤꯁꯦ꯫ ꯁꯛꯇꯤ ꯎꯠꯂꯔꯣꯏꯒꯦ, ꯎꯠꯄ ꯌꯥꯗ꯭ꯔꯦ ꯃꯣꯏ꯫ ꯈꯤꯇꯪ ꯄꯣꯂꯤꯊꯤꯟꯁꯤ ꯈꯤꯇꯪ ꯆꯥꯎꯕ ꯑꯃ ꯂꯩꯇꯕ꯭ꯔꯥ ꯁꯤꯕꯣ? ꯌꯥꯒꯗ꯭ꯔꯥ? ꯂꯩꯔꯤꯌꯦ, ꯍꯣꯏ, ꯀꯩꯅꯣꯗꯣ꯫ ꯊꯝꯕ ꯀꯥꯟꯗ ꯄꯨꯜꯂꯣꯕ꯫ ꯉꯥꯔꯤ ꯒꯂꯤꯗ ꯉꯥꯔꯤ ꯅꯝ ꯅꯝꯅꯔ ꯑꯩꯈꯣꯏ ꯆꯠꯂꯤꯅꯦ ꯀꯩꯅꯣ꯫ ꯄꯣꯠꯁꯨ ꯂꯩꯔꯦ ꯑꯌꯥꯝꯕ꯫ ꯑꯗꯨꯒ ꯆꯠꯅꯕ ꯁꯦꯝ ꯁꯥꯕ ꯂꯣꯏꯔꯦ ꯑꯩꯈꯣꯏ꯫ ꯐꯥꯔꯃꯥꯁꯤꯗꯅ ORS ꯂꯧꯕ ꯆꯪꯉꯛꯑꯦꯕ꯫ ꯕꯣꯛꯁ ꯑꯃ ꯂꯧꯔꯒꯦ꯫ ꯏꯆꯦ ꯁꯤꯟꯇꯥꯁꯤꯗꯤ ꯐꯝꯃꯤ, ꯃꯥꯁꯨ ꯉꯥꯏꯔꯤ꯫ ꯃꯊꯟꯇ ꯍꯧꯖꯤꯛ ꯔꯦꯟꯀꯣꯠꯀ ꯀꯩꯀꯥ꯫ ꯍꯟꯗ ꯌꯥꯔꯣꯏꯍꯦ꯫ ꯑꯃ ꯊꯝꯃꯣ꯫ ORS ꯌꯥꯎꯔꯦ, ꯉꯥꯔꯤ ꯌꯥꯎꯔꯦ, ꯆꯦꯡ ꯈꯔ ꯌꯥꯎꯔꯦ꯫ ꯔꯦꯟꯀꯣꯠ 20 ꯑꯃꯒꯀꯣ꯫ ꯑꯩꯈꯣꯏꯒꯤ ꯁꯥꯟꯇꯤꯄꯨꯔ, ꯑꯩ ꯏꯁꯥꯃꯛ ꯄꯨꯈꯥꯎ ꯁꯥꯟꯇꯤꯄꯨꯔꯗ ꯂꯩꯕꯅꯦꯀꯣ꯫ ꯑꯩꯈꯣꯏꯒꯤ ꯔꯦꯗ ꯖꯣꯟꯗ, ꯑꯗ ꯗꯥ ꯙꯤꯔꯥꯖ ꯂꯥꯛꯑꯒ ꯑꯩꯈꯣꯏꯗ ꯔꯦꯟꯀꯣꯠ ꯀꯩꯀꯩ, ꯆꯦꯡ ꯀꯩꯀꯩ ꯈꯔ ꯄꯤꯔꯝꯃꯦ꯫ ꯁꯤꯒꯤꯗꯃꯛꯇ ꯗꯥ ꯙꯤꯔꯥꯖꯄꯨ ꯍꯥꯏꯅꯤꯡꯉꯥꯏ ꯂꯩꯇꯅ ꯑꯩ ꯊꯥꯒꯠꯆꯔꯤ꯫ ꯑꯗꯨꯒ ꯃꯐꯝꯁꯤꯗ ꯂꯥꯛꯑꯒ ꯑꯩꯈꯣꯏꯒꯤ 49ꯒꯤ ꯀꯩꯅꯣꯁꯨ, ꯃꯥꯃꯣ, ꯑꯩꯈꯣꯏꯗꯤ ꯃꯥꯃꯣ ꯍꯥꯏꯔꯁꯨ ꯈꯪꯅꯔꯦ, ꯃꯥꯃꯣ ꯍꯣꯏꯅ ꯇꯧꯔꯒ ꯂꯥꯛꯄꯤꯕꯁꯦ ꯌꯥꯝ ꯅꯨꯡꯉꯥꯏꯔꯦ꯫ ꯑꯗꯒꯤ ꯁꯨꯃꯥꯏꯅ ꯃꯌꯥꯝ ꯂꯥꯛꯑꯒ ꯃꯇꯦꯡ ꯄꯥꯡꯕꯤꯕꯁꯦ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯋꯥꯗꯤ ꯇꯁꯦꯡꯅꯗꯤ ꯋꯥꯔꯦ ꯑꯩꯈꯣꯏ ꯃꯐꯝꯁꯦ꯫ ꯌꯥꯔꯒꯗꯤ ꯑꯩꯈꯣꯏ ꯃꯌꯥꯝꯗꯒꯤ ꯈꯥꯏꯕ ꯑꯣꯏꯅꯕꯨꯗꯤ ꯊꯣꯛꯑꯦ꯫ ꯌꯥꯔꯗꯤ ꯆꯥꯅ ꯊꯛꯅꯕ ꯈꯣꯠꯅꯕ ꯇꯧꯕꯁꯦ ꯃꯌꯥꯝ ꯈꯔ ꯃꯇꯦꯡ ꯄꯥꯡꯕꯤꯌꯣ꯫ ꯌꯦꯟ ꯊꯣꯡꯕꯗ ꯀꯩꯅꯣ ꯇꯧꯔ ꯂꯩꯕꯗꯣ, ꯌꯦꯟ ꯌꯦꯟ ꯃꯊꯛꯇ ꯌꯦꯟ ꯃꯊꯛ ꯇꯥꯔ ꯂꯩꯔꯝꯕꯗꯣ꯫ ꯏꯁꯤꯡ ꯇꯞꯅ ꯇꯥꯕꯗꯣ꯫ ꯑꯣ, ꯁꯤꯒꯤꯁꯦ꯫ ꯑꯁꯤ ꯌꯨꯝꯗ ꯂꯣꯏ ꯄꯥꯏꯊꯣꯛꯈ꯭ꯔꯦ ꯁꯦ꯫ ꯑꯣ꯫ ꯁꯤꯗ ꯌꯨꯝ ꯑꯃ ꯂꯩꯔꯝꯃꯦꯕꯀꯣ꯫